ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃ ꯏꯝꯄꯦꯛ ꯅ꯭ꯌꯨꯁꯀꯤ ꯃꯅꯨꯡꯗ ꯇꯔꯥꯝꯅ ꯑꯣꯛꯆꯔꯤ꯫ ꯉꯁꯤ ꯃꯅꯨꯡꯒꯤ ꯇꯣꯄꯤꯛꯁꯤ Poll Promises for Lok Sabha Electionꯁꯤꯗꯅꯤ꯫ ꯃꯗꯨꯗꯤ ꯏꯂꯦꯛꯁꯟꯒꯤ ꯗꯦꯠꯁꯤ ꯉꯔꯥꯡ ꯂꯥꯎꯊꯣꯛꯈ꯭ꯔꯦ꯫ ꯍꯧꯖꯤꯛ ꯐꯥꯎꯕꯗ ꯃꯅꯤꯄꯨꯔꯒꯤ ꯑꯣꯏꯅ ꯀꯅꯥ ꯀꯦꯟꯗꯤꯗꯦꯠ ꯑꯣꯏꯒꯗꯕ ꯍꯥꯏꯕꯁꯤ ꯈꯪꯕ ꯉꯝꯗ꯭ꯔꯤ꯫ CPMꯒꯤ, CPIꯒꯤ, ꯁꯣꯔꯤ, CPIꯒꯤ ꯑꯣꯏꯅ ꯍꯥꯟꯅꯒꯤ ꯑꯗꯨꯝ ꯀꯦꯟꯗꯤꯗꯦꯠꯁꯨ ꯑꯣꯏꯔꯒ ꯂꯥꯛꯈꯤꯕꯅꯤ, ꯑꯗꯨꯒ ꯃꯔꯨꯑꯣꯏꯅ ꯁꯦꯅꯤꯌꯔ ꯄꯣꯂꯤꯇꯤꯁꯤꯌꯟꯅꯤ, ꯑꯩꯈꯣꯏꯒꯤ ꯇꯥꯃꯣ ꯁꯣꯇꯦꯟ ꯀꯨꯃꯥꯔꯒꯤ ꯃꯤꯡ ꯑꯃꯗꯤ ꯂꯩꯔꯦ꯫ ꯑꯗꯨꯒ ꯃꯔꯨꯑꯣꯏꯅ ꯄꯥꯅꯔꯤꯕ BJP, Congress ꯍꯥꯏꯔꯛꯄ ꯀꯥꯟꯗꯗꯤ ꯀꯦꯟꯗꯤꯗꯦꯠ ꯎꯕ ꯐꯪꯗ꯭ꯔꯤ꯫ ꯑꯇꯣꯞ ꯑꯇꯣꯞꯄ ꯄꯣꯂꯤꯇꯤꯀꯦꯜ ꯄꯥꯔꯇꯤ ꯀꯦꯟꯗꯤꯗꯦꯠ ꯊꯥꯗꯣꯛꯀꯗ꯭ꯔꯥ, ꯊꯥꯗꯣꯔꯛꯑꯣꯏꯗ꯭ꯔꯥ, ꯑꯦꯖ ꯑꯦ NDA ꯑꯣꯏꯅ ꯆꯠꯈꯤꯗꯣꯏꯔꯥ ꯅꯠꯇ꯭ꯔꯒ ꯑꯦꯖ ꯑꯦ ꯏꯟꯗꯤꯌꯥ ꯑꯦꯂꯥꯌꯟꯁ ꯑꯣꯏꯅ ꯆꯠꯂꯛꯀꯗꯣꯏꯔꯥ ꯍꯥꯏꯕꯒꯤ ꯋꯥꯈꯜꯂꯣꯟ ꯑꯃꯗꯤ ꯑꯗꯨꯝ ꯂꯩꯕ꯫ ꯑꯗꯨꯒ ꯃꯔꯨꯑꯣꯏꯅ ꯑꯗꯨꯋꯥꯏꯗꯁꯨ ꯋꯥꯔꯤ ꯁꯥꯔꯛꯄ ꯀꯥꯟꯗ ꯂꯦꯡꯖꯟꯕꯤꯒꯗꯧꯔꯤꯕ ꯒꯦꯁꯁꯤꯡꯗꯒꯤ ꯈꯪꯕ ꯌꯥꯅꯕ ꯑꯗꯨꯝ ꯑꯩ ꯍꯣꯠꯅꯖꯒꯦ꯫ ꯇꯧꯕꯇꯕꯨ ꯃꯔꯨꯑꯣꯏꯅ ꯉꯁꯤꯒꯤ ꯑꯣꯏꯅꯗꯤ ꯏꯂꯦꯛꯁꯟ ꯂꯥꯛꯄ, ꯃꯅꯤꯄꯨꯔꯒꯤ ꯊꯥ 9 ꯃꯄꯨꯡ ꯐꯥꯈ꯭ꯔꯕ, 10 ꯐꯥꯖꯤꯜꯂꯛꯄꯒꯤ ꯀꯔꯤꯒꯤ ꯑꯦꯔꯤꯌꯥ ꯂꯥꯛꯄ ꯁ꯭ꯋꯥꯏꯗ ꯃꯔꯨꯑꯣꯏꯅ ꯂꯩꯔꯤꯕ ꯆꯩꯔꯛꯁꯤꯗ ꯏꯂꯦꯛꯁꯟ ꯀꯃꯤꯁꯟ ꯑꯣꯐ ꯏꯟꯗꯤꯌꯥꯅ ꯑꯣꯜꯔꯦꯗꯤ ꯄꯣꯜ ꯗꯦꯠ ꯂꯥꯎꯊꯣꯛꯇ꯭ꯔꯤꯉꯩꯗ ꯔꯤꯂꯤꯐ ꯀꯦꯝꯞꯇ ꯂꯩꯔꯤꯕꯁꯤꯡ ꯚꯣꯠ ꯊꯥꯗꯐꯝ ꯁꯤꯜꯂꯣꯅ ꯍꯥꯏꯈ꯭ꯔꯕꯅꯤ꯫ ꯍꯧꯖꯤꯛ ꯂꯥꯛꯏꯗꯤ ꯃꯅꯥꯛ ꯅꯛꯅ ꯁꯦꯝꯕ ꯈꯣꯠꯄ ꯑꯦꯔꯤꯌꯥ ꯑꯃꯁꯨ ꯂꯥꯛꯏ꯫ ꯁ꯭ꯋꯥꯏꯒꯤ ꯏꯔꯥꯡ ꯃꯔꯛꯁꯤꯗ ꯚꯣꯇꯔ ꯃꯌꯥꯝꯗꯨꯒꯤ ꯃꯔꯛꯇ ꯀꯔꯤ ꯋꯥꯁꯛꯄꯨꯅꯣ, ꯀꯔꯤ ꯀꯃꯤꯠꯃꯦꯟꯕꯨꯅꯣ, ꯀꯔꯤ ꯄ꯭ꯔꯣꯃꯤꯁꯦꯁꯄꯨꯅꯣ ꯄꯨꯔꯒ ꯆꯠꯄꯤꯗꯧꯔꯦ ꯍꯥꯏꯕꯒꯤ ꯋꯥꯍꯪꯗꯨꯅꯤ꯫ ꯂꯣꯏꯅ ꯁ꯭ꯋꯥꯏꯗ ꯀꯨꯞꯅ ꯈꯟꯅꯖꯅꯕ ꯁꯔꯨꯛ ꯌꯥꯃꯤꯟꯅꯒꯗꯧꯔꯤꯕ ꯒꯦꯁꯁꯤꯡꯁꯤꯗꯤ ꯑꯩꯒꯤ ꯏꯊꯪꯗ ꯐꯝꯃꯤꯟꯅꯖꯔꯤꯕꯁꯤ ꯖꯣꯟꯁꯟ ꯏꯂꯥꯡꯕꯝ, ꯁ꯭ꯄꯣꯛꯁꯄꯥꯔꯁꯟ, BJP Manipur ꯁ꯭ꯇꯦꯠꯅꯤ꯫ ꯑꯩ ꯑꯍꯥꯟꯕꯗ ꯑꯣꯖꯥ ꯖꯣꯟꯁꯟꯕꯨ ꯇꯔꯥꯝꯅ ꯑꯣꯛꯆꯔꯤ꯫ ꯑꯣꯖꯥ ꯖꯣꯟꯁꯟꯒꯤ ꯑꯣꯏꯗ ꯂꯦꯡꯖꯟꯕꯤꯔꯤꯕꯁꯤ ꯔꯤꯡꯀꯨ ꯈꯨꯃꯨꯛꯆꯝ, ꯑꯦꯗꯤꯇꯔ, ꯏꯝꯐꯥꯜ ꯇꯥꯏꯝꯁꯅꯤ꯫ ꯑꯩ ꯃꯔꯨꯞ ꯔꯤꯡꯀꯨꯕꯨꯁꯨ ꯇꯔꯥꯝꯅ ꯑꯣꯛꯆꯔꯤ꯫ ꯑꯗꯨꯒ ꯔꯤꯡꯀꯨꯒꯤ ꯑꯣꯏꯗ ꯑꯩꯒꯤ ꯌꯦꯠꯇ ꯊꯪꯅ ꯐꯝꯃꯤꯟꯅꯖꯔꯤꯕꯁꯤ ꯑꯦꯗꯚꯣꯀꯦꯠ ꯔꯕꯤ ꯈꯥꯟ, ꯁ꯭ꯄꯣꯛꯁꯄꯥꯔꯁꯟ, MPCCꯅꯤ꯫ ꯑꯩ ꯔꯕꯤꯕꯨꯁꯨ ꯇꯔꯥꯝꯅ ꯑꯣꯛꯆꯔꯤ꯫ ꯁ꯭ꯄꯦꯁꯤꯐꯤꯀꯦꯜꯂꯤ ꯑꯩꯈꯣꯏꯒꯤ ꯍꯧꯖꯤꯛ ꯗꯤꯁꯄ꯭ꯂꯦꯁ ꯇꯧꯔꯤꯕ ꯃꯤꯌꯥꯝ, ꯑꯗꯒꯤ ꯃꯣꯏꯒꯤ ꯈꯨꯗꯣꯡꯆꯥꯗꯕ ꯂꯩꯕ, ꯊꯦꯡꯅꯒꯗꯧꯔꯤꯕ ꯏꯂꯦꯛꯁꯟ ꯇꯧꯔꯛꯄ ꯃꯇꯝꯗ, ꯑꯗꯨꯒꯤ ꯃꯇꯥꯡꯗꯨꯗꯤ ꯏꯂꯦꯛꯁꯟ ꯀꯃꯤꯁꯟ ꯑꯣꯐ ꯏꯟꯗꯤꯌꯥꯅ ꯑꯩꯈꯣꯏꯒꯤ DCꯒꯤ ꯈꯨꯠꯊꯥꯡꯗ ꯇꯧꯕ ꯌꯥꯕ ꯃꯗꯨꯒꯤ ꯄ꯭ꯔꯤꯄꯦꯔꯦꯁꯟ ꯂꯣꯏꯔꯝꯃꯅꯤꯅ ꯈꯜꯂꯤ꯫ ꯑꯗꯨꯒꯤ ꯒ꯭ꯔꯥꯎꯟ ꯔꯤꯄꯣꯔꯠꯇꯨꯒꯤ ꯐꯤꯖꯤꯕꯤꯂꯤꯇꯤ ꯔꯤꯄꯣꯔꯠꯇꯨ ꯌꯦꯡꯉꯀꯥꯟꯗ ꯏꯂꯦꯛꯁꯟ ꯃꯅꯤꯄꯨꯔ ꯏꯟꯀ꯭ꯂꯨꯗ ꯇꯧꯔꯛꯄꯅꯤꯅ, ꯑꯗꯨꯋꯥꯏꯗꯨꯗꯗꯤ ꯑꯗꯨꯝ ꯇꯧꯐꯝ ꯊꯣꯛꯄꯗꯨ ꯑꯗꯨꯝ ꯇꯧꯈ꯭ꯔꯅꯤꯅ ꯈꯜꯂꯤ꯫ ECIꯅ ꯇꯧꯕꯗꯨ ꯁ꯭ꯇꯦꯠ ꯁꯔꯀꯥꯔ, ꯃꯔꯨꯑꯣꯏꯅ ꯆꯤꯐ ꯁꯦꯀ꯭ꯔꯦꯇꯔꯤꯒꯤ ꯂꯦꯚꯦꯜꯗ ꯃꯗꯨꯒꯤ ꯅꯣꯂꯦꯖ ꯑꯗꯨꯝ ꯐꯨꯜꯂꯤ ꯃꯣꯏ ꯑꯗꯨꯒꯤ ꯄ꯭ꯔꯤꯄꯦꯌꯔ ꯇꯧꯕ ꯂꯩꯔꯦꯅ ꯈꯜꯂꯝꯃꯅꯤ꯫ ꯏꯂꯦꯛꯁꯟꯅꯤꯌꯔꯤꯡꯁꯤꯗꯤ ꯑꯩꯅ ꯁꯨꯝ ꯎꯖꯕꯗ ꯃꯅꯤꯄꯨꯔꯒꯤ ꯑꯣꯜꯃꯣꯁ ꯑꯇꯣꯞꯄ ꯁ꯭ꯇꯦꯠꯁꯤꯡꯒꯤ ꯏꯟꯗꯤꯌꯥꯒꯤ ꯇꯧꯅꯕ ꯑꯗꯨꯃꯥꯏꯅ ꯃꯅꯤꯄꯨꯔꯗꯗꯤ ꯉꯜꯂꯤꯉꯩꯗꯒꯤ ꯑꯗꯨꯝ ꯆꯞ ꯃꯥꯟꯅꯅ ꯇꯧꯈꯤ ꯍꯥꯏꯇꯥꯔꯦ꯫ ꯑꯗꯨꯅ ꯑꯗꯨꯋꯥꯏꯗꯨꯗꯗꯤ ꯊꯣꯏꯗꯣꯛꯄ ꯏꯂꯦꯛꯁꯟ ꯄꯥꯡꯊꯣꯛꯄꯒꯤ ꯑꯗꯨꯋꯥꯏ ꯈꯛꯇꯨꯗꯅꯤ꯫ ꯑꯗꯨꯒ ꯏꯂꯦꯛꯁꯟ ꯑꯃ ꯊꯦꯡꯅꯒꯗꯧꯔꯤꯕ, ꯄꯥꯔꯇꯤꯁꯤꯅ ꯊꯦꯡꯅꯒꯗꯧꯔꯤꯕꯁꯤꯗꯤ ꯑꯩꯈꯣꯏꯒꯤ ꯏꯂꯦꯛꯁꯟ BJPꯒꯤ ꯑꯣꯏꯅ ꯑꯩꯈꯣꯏꯒꯤ ꯄꯥꯔꯇꯤꯒꯤꯗꯤ ꯑꯩꯈꯣꯏ ꯗꯦ 1ꯗꯒꯤ ꯃꯃꯥꯡꯒꯤ 2019ꯗꯒꯤ ꯑꯗꯨꯝ ꯑꯩꯈꯣꯏꯗꯤ ꯑꯗꯨꯝ ꯋꯥꯔꯛ ꯇꯧꯔꯒ ꯂꯩꯕꯅꯤ꯫ ꯚꯣꯠ ꯂꯥꯛꯄ ꯅꯠꯇ꯭ꯔꯒ ꯂꯥꯛꯇꯕꯒꯤ ꯋꯥꯐꯝꯁꯨ ꯅꯠꯇꯦ꯫ ꯑꯗꯨꯅ ꯑꯩꯈꯣꯏꯒꯤ ꯈ꯭ꯋꯥꯏꯗꯒꯤ ꯑꯩꯈꯣꯏꯒꯤ ꯆꯨꯅꯒꯗꯕ ꯔꯤꯖꯅꯦꯜ ꯀꯣꯟꯇꯦꯛꯁꯇ ꯀꯔꯤ ꯀꯔꯤ ꯄ꯭ꯔꯖꯥꯅ ꯐꯥꯎꯔꯤ ꯍꯥꯏꯕꯁꯤꯒꯤ ꯑꯦꯛꯁꯔꯁꯥꯏꯁ ꯑꯃ ꯇꯧꯈ꯭ꯔꯦ꯫ ꯑꯗꯨꯅ ꯇꯣꯉꯥꯟ ꯇꯣꯉꯥꯟꯕ ꯁ꯭ꯄꯦꯛꯇ꯭ꯔꯝꯗ ꯂꯩꯕ, ꯁꯦ ꯍꯦꯜꯊꯀꯤ ꯁꯦꯛꯇꯔꯗ ꯂꯩꯕ, ꯑꯗꯒꯤ ꯇꯤꯆꯔꯁ, ꯑꯗꯒꯤ ꯂꯥꯏꯔꯤꯛ ꯑꯩꯈꯣꯏ ꯑꯦꯖꯨꯀꯦꯁꯟꯗ ꯂꯩꯕ, ꯑꯗꯒꯤꯗꯤ ꯚꯣꯇꯔꯁ ꯑꯅꯧꯕ ꯂꯩꯕ, ꯑꯅꯧꯕ ꯑꯩꯈꯣꯏꯒꯤ ꯊꯥꯗꯒꯗꯧꯔꯤꯕ ꯃꯌꯥꯝꯁꯤꯡ, ꯌꯨꯠꯁꯤꯡ, ꯃꯣꯏꯗ ꯀꯔꯤ ꯐꯥꯎꯏ, ꯃꯣꯏꯗ ꯀꯔꯤ ꯀꯔꯤ ꯑꯥꯏꯗꯤꯌꯥ ꯂꯩ, ꯃꯣꯏꯅ ꯀꯔꯤ ꯀꯔꯤ ꯂꯝꯗꯝꯁꯤꯒꯤ ꯇꯧꯍꯟꯅꯤꯡꯒꯦ ꯍꯥꯏꯕꯁꯤꯒꯤ ꯃꯦꯁꯤꯞ ꯑꯦꯛꯁꯔꯁꯥꯏꯁ ꯑꯃ ꯇꯧꯏ꯫ ꯃꯗꯨ ꯄꯕ꯭ꯂꯤꯛꯀꯤ ꯗꯣꯃꯦꯟꯗ ꯄ꯭ꯔꯖꯥ ꯈꯪꯗꯦ꯫ BJPꯒꯤ ꯑꯣꯏꯅ ꯃꯗꯨꯒꯤ ꯋꯥꯠꯑꯦꯚꯔ ꯃꯣꯏꯅ ꯊꯥꯔꯛꯄ ꯑꯩꯈꯣꯏꯒꯤ ꯂꯦꯇꯔ ꯈꯨꯗꯤꯡꯃꯛ ꯍꯥꯏꯇꯥꯔꯦ, ꯑꯐꯕꯕꯨ ꯑꯣꯏꯔꯣ, ꯐꯠꯇꯕꯕꯨ ꯑꯣꯏꯔꯣ, ꯑꯗꯒꯤ ꯑꯣꯟꯂꯤ ꯁꯖꯦꯁꯟ ꯍꯥꯏꯇꯥꯔꯦ, ꯃꯦꯅꯤꯐꯦꯁꯇꯣꯗ ꯀꯔꯤ ꯀꯔꯤ ꯇꯧꯍꯟꯅꯤꯡꯉꯦ ꯍꯥꯏꯕꯁꯤ ꯃꯦꯅꯤꯐꯦꯁꯇꯣꯗ ꯔꯤꯐ꯭ꯂꯦꯛ ꯇꯧꯕ ꯌꯥꯅꯅꯕ ꯑꯗꯨꯒꯤ ꯖꯦꯅꯔꯦꯂꯥꯏꯖꯦꯁꯟ ꯇꯧꯅꯕꯒꯤ ꯄ꯭ꯔꯣꯁꯦꯁ ꯑꯃ ꯂꯣꯏꯈ꯭ꯔꯦ꯫ ꯑꯗꯨ ꯐꯥꯏꯅꯦꯂꯥꯏꯁ ꯇꯧꯗ꯭ꯔꯤ, ꯑꯗꯨ ꯐꯥꯏꯅꯦꯂꯥꯏꯁ ꯇꯧꯔꯛꯑꯅꯤꯅ ꯈꯜꯂꯤ꯫ ꯑꯗꯨꯒꯤ ꯃꯇꯨꯡ ꯏꯟꯅ ꯍꯧꯖꯤꯛ BJPꯅ ꯀꯔꯝꯕꯗ, ꯀꯔꯤꯗ ꯇꯧꯒꯗꯒꯦ ꯍꯥꯏꯕꯗꯨꯒꯤ ꯌꯥꯝ ꯆꯞ ꯆꯥꯕ ꯑꯩꯈꯣꯏꯒꯤ fact to fact, line by line, point to point ꯃꯦꯅꯤꯐꯦꯁꯇꯣꯗ ꯀꯔꯤ ꯌꯥꯎꯅꯤ ꯍꯥꯏꯕꯁꯤꯗꯤ will be two early. ꯑꯗꯨꯕꯨ ꯑꯩꯈꯣꯏ ꯀꯟꯅ ꯃꯣꯜ ꯇꯧꯔꯤ, ꯑꯗꯨꯒ ꯅꯦꯁꯅꯦꯜ ꯂꯦꯚꯦꯜꯗ ꯃꯗꯨ ꯌꯧꯈ꯭ꯔꯦ꯫ ꯉꯁꯤ ꯃꯤꯑꯣꯏ ꯈꯔ ꯆꯠꯈ꯭ꯔꯦ, ꯁꯣꯏꯗꯅꯃꯛꯀꯤ ꯑꯗꯨꯒꯤ ꯋꯥꯐꯝꯗꯨ ꯏꯟꯀ꯭ꯂꯨꯗ ꯇꯧꯅꯅꯕ ꯍꯥꯏꯕꯅꯤ꯫ ꯃꯔꯝꯗꯤ BJP ꯍꯥꯏꯕꯁꯤ ꯅꯦꯁꯅꯦꯜ ꯄꯥꯔꯇꯤ, ꯔꯤꯖꯅꯦꯜ ꯑꯥꯎꯠꯂꯨꯛ ꯍꯥꯏꯕꯅꯤ꯫ ꯑꯗꯨꯅ ꯑꯗꯨꯋꯥꯏꯗ ꯁꯣꯏꯗꯅꯀꯤ ꯔꯤꯐ꯭ꯂꯦꯛ ꯇꯧꯔꯛꯀꯅꯤ ꯍꯥꯏꯕꯒꯤ ꯊꯥꯖꯕꯁꯨ ꯂꯩ꯫ ꯑꯗꯨꯒꯤ ꯋꯥꯟꯁ ꯃꯗꯨ ꯂꯥꯛꯑꯕ ꯃꯇꯨꯡꯗꯗꯤ ꯑꯩꯈꯣꯏꯒꯤ ꯆꯞ ꯆꯥꯕ ꯑꯩꯈꯣꯏꯒꯤ ꯃꯔꯨꯑꯣꯏꯕ ꯃꯅꯤꯄꯨꯔꯒꯤ ꯏꯁꯨꯁꯤꯡ ꯀꯔꯤꯁꯤꯡ, ꯑꯗꯒꯤ ꯁꯣꯠꯊꯔꯕꯁꯤꯡꯒꯤ ꯀꯔꯤ ꯀꯔꯤ ꯇꯧꯕ ꯌꯥꯕ, ꯑꯗꯒꯤ ꯃꯅꯤꯄꯨꯔꯒꯤ ꯑꯣꯚꯔꯑꯣꯜ ꯗꯦꯕꯂꯞꯃꯦꯟꯇ ꯁꯣꯏꯗꯅꯃꯛꯀꯤ ꯑꯗꯨꯝ ꯐꯣꯀꯁ ꯇꯧꯔꯛꯀꯅꯤꯅ ꯈꯜꯂꯦ꯫ ꯑꯩꯈꯣꯏ ꯍꯟꯗꯛ ꯂꯥꯛꯀꯗꯧꯔꯤꯕ ꯂꯣꯛ ꯁꯚꯥꯒꯤ ꯏꯂꯦꯛꯁꯟꯁꯤꯒꯤ ꯑꯣꯏꯅꯗꯤ ꯑꯩꯈꯣꯏ ꯊꯑꯣꯏꯅꯃꯛꯀꯤ ꯑꯦꯖꯦꯟꯗꯥ ꯄꯨꯊꯣꯛꯇ꯭ꯔꯒꯁꯨ ꯄ꯭ꯔꯖꯥꯅ ꯑꯗꯨꯝ ꯈꯪꯉꯅꯤ ꯈꯜꯂꯦ꯫ ꯃꯔꯝꯗꯤ ꯑꯩꯈꯣꯏꯒꯤ ꯍꯧꯖꯤꯛ ꯍꯧꯖꯤꯛ ꯊꯥ 11 ꯁꯨꯒꯗꯕ ꯑꯣꯟꯂꯤ 15 ꯗꯦꯖ ꯈꯛꯇ ꯉꯥꯏꯔꯦ꯫ 2023ꯗꯒꯤ ꯃꯦꯒꯤ ꯇꯥꯡ 3ꯗꯒꯤ ꯊꯣꯛꯏꯕ ꯚꯥꯏꯑꯣꯂꯦꯟꯁ ꯑꯁꯤ, ꯁꯤꯒꯤꯁꯤ ꯁꯣꯜꯕ ꯇꯧꯕ ꯉꯝꯗ꯭ꯔꯦ꯫ ꯁꯤ ꯑꯩꯈꯣꯏꯒꯤ ꯍꯧꯖꯤꯛ ꯍꯧꯖꯤꯛ ꯔꯨꯂꯤꯡ ꯑꯣꯏꯔꯤꯕ BJP state ꯑꯃꯗꯤ ꯁꯦꯟꯇꯔ ꯑꯅꯤꯃꯛꯇ ꯑꯣꯏꯔꯤꯁꯤꯅ ꯃꯁꯤꯒꯤ ꯚꯥꯏꯑꯣꯂꯦꯟꯁ ꯑꯃꯗꯤ ꯅꯥꯀꯜ ꯑꯃꯗ ꯂꯥꯟꯅꯤ ꯍꯥꯏꯅ ꯄ꯭ꯔꯖꯥꯗꯒ ꯍꯥꯏꯔꯤꯕ ꯃꯁꯤꯒꯤ ꯂꯥꯟꯁꯤ ꯂꯦꯞꯍꯟꯕ ꯉꯝꯗ꯭ꯔꯦꯕ, ꯁꯥꯟꯇꯤ ꯄꯨꯔꯛꯄ ꯉꯝꯗ꯭ꯔꯦꯕ ꯏꯁꯝ ꯁꯝꯅ꯫ ꯑꯗꯨ ꯃꯈꯣꯏ ꯃꯁꯤ BJPꯒꯤ ꯑꯣꯏꯅꯗꯤ ꯑꯦꯖꯦꯟꯗꯥ ꯍꯥꯏꯅꯤꯡꯉꯥꯏꯁꯤ ꯂꯩꯔꯝꯒꯗꯧꯕ ꯃꯥꯟꯗꯦꯅ ꯈꯜꯂꯤ꯫ ꯃꯔꯝꯗꯤ ꯃꯈꯣꯏꯅ ꯑꯦꯖꯦꯟꯗꯥ ꯊꯝꯃꯨꯕ ꯃꯇꯝꯗ ꯀꯔꯤ ꯑꯦꯖꯦꯟꯗꯥꯅꯣ ꯃꯣꯏꯅ ꯏꯟ ꯄ꯭ꯔꯦꯛꯇꯤꯀꯦꯂꯤ ꯍꯧꯖꯤꯛ ꯍꯧꯖꯤꯛ ꯃꯥꯡꯗ ꯇꯥꯔꯤꯕ ꯄ꯭ꯔꯣꯕ꯭ꯂꯦꯝꯁꯤ ꯁꯣꯜꯕ ꯇꯧꯕ ꯉꯝꯗ꯭ꯔꯒ ꯑꯅꯧꯕ ꯑꯁꯥ ꯑꯃ ꯊꯝꯕꯗꯨꯗꯤ just it is a kind of befooling the people of the Manipur ꯑꯗꯨꯅꯤ꯫ ꯑꯗꯨꯒ ꯑꯩꯈꯣꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯊꯝꯃꯛꯀꯗꯧꯕ ꯊꯥꯖꯕ ꯄ꯭ꯔꯣꯃꯤꯁꯦꯁꯁꯨ ꯑꯩꯈꯣꯏ ꯑꯁꯥ ꯂꯩꯇꯦ꯫ ꯃꯔꯝꯗꯤ ꯃꯥꯅ ꯃꯃꯥꯡꯗꯒꯤ ꯃꯥꯗꯤ ꯊꯥꯖꯕ ꯌꯥꯝ ꯊꯝꯃꯤ, ꯄ꯭ꯔꯣꯃꯤꯁ ꯌꯥꯝ ꯇꯧꯏ, ꯊꯨꯒꯥꯏ ꯃꯥꯡꯍꯟꯈꯤ, ꯀꯔꯤꯝꯐꯥꯎ ꯑꯁꯥ ꯂꯩꯇꯦ꯫ ꯍꯣꯝ ꯃꯤꯅꯤꯁꯇꯔ ꯑꯃꯤꯠ ꯁꯥꯍ ꯇꯧꯏ, ꯃꯅꯤꯄꯨꯔꯒꯤ ꯚꯥꯏꯑꯣꯂꯦꯟꯁ ꯑꯁꯤꯗ ꯑꯣꯟꯂꯤ 3 ꯗꯦꯖ ꯂꯥꯛꯑꯝꯃꯒ ꯃꯥꯅ ꯆꯤꯡꯗꯅ 10 ꯗꯦꯖꯀꯤ ꯃꯇꯨꯡ ꯂꯥꯛꯀꯦ, ꯇꯝꯗꯅ 15 ꯗꯦꯖ ꯃꯇꯨꯡ ꯂꯥꯛꯀꯦꯅ ꯁ꯭ꯇꯦꯠꯃꯦꯟ ꯑꯅꯤ ꯊꯣꯛꯑꯝꯃꯤ꯫ ꯃꯁꯥꯃꯛꯈꯛꯅ ꯋꯥꯍꯩ ꯑꯅꯤ ꯊꯣꯛꯑꯝꯃꯤ, ꯂꯥꯛꯄꯤꯈꯤꯗꯦ, ꯍꯟꯅ ꯌꯦꯡꯕꯤꯈꯤꯗꯦ꯫ ꯃꯅꯤꯄꯨꯔꯒꯤ ꯆꯤꯐ ꯃꯤꯅꯤꯁꯇꯔꯅ ꯄ꯭ꯔꯥꯏꯝ ꯃꯤꯅꯤꯁꯇꯔ ꯎꯅꯕ ꯐꯪꯗꯦ, ꯍꯣꯝ ꯃꯤꯅꯤꯁꯇꯔ ꯎꯅꯕ ꯐꯪꯗꯦ, ꯀꯔꯤ ꯑꯁꯥ ꯂꯩꯅꯤ? ꯆꯨꯝꯅ ꯍꯥꯏꯕꯗꯕꯨꯗꯤ ꯅꯦꯁꯅꯦꯜ ꯄꯥꯔꯇꯤꯅꯤ, ꯑꯗꯨꯒꯤ ꯁ꯭ꯇꯦꯠꯀ ꯑꯗꯨ ꯁꯤ ꯍꯥꯏꯕ ꯗꯕꯜ ꯏꯟꯖꯤꯟꯅꯤ ꯀꯥꯏꯅ ꯁꯨꯝ ꯍꯥꯏꯖꯕ, ꯑꯗꯨꯒ ꯃꯗꯨꯒꯤ ꯃꯍꯩꯗꯨꯗꯤ ꯄ꯭ꯔꯖꯥꯗ ꯎꯕ ꯐꯪꯗꯦꯕ꯫ ꯑꯗꯨ ꯃꯁꯤ ꯗꯣꯜ ꯈꯦꯠꯅꯔꯦꯅ ꯑꯩꯈꯣꯏꯅ ꯀꯣꯡꯒ꯭ꯔꯦꯁ ꯑꯣꯏꯔꯦꯅ BJPꯕꯨ ꯍꯥꯏꯕ ꯋꯥ ꯅꯠꯇꯦ꯫ BJP ꯅꯠꯇꯕ ꯀꯣꯡꯒ꯭ꯔꯦꯁꯅꯁꯨ ꯁꯤꯒꯤ ꯅꯦꯆꯔꯁꯤ ꯇꯧꯔꯝꯃꯗꯤ ꯄ꯭ꯔꯖꯥꯅ ꯑꯗꯨꯝ ꯀꯣꯡꯒ꯭ꯔꯦꯁ ꯍꯥꯠꯀꯅꯦꯕ, ꯏꯚꯟ ꯏꯐ ꯀꯣꯡꯒ꯭ꯔꯦꯁꯅ ꯇꯧꯔꯝꯃꯦ ꯍꯥꯏꯔꯒꯁꯨ꯫ ꯑꯗꯨꯅ ꯍꯧꯖꯤꯛꯀꯤ ꯄꯣꯖꯤꯁꯟ, ꯍꯧꯖꯤꯛ ꯍꯧꯖꯤꯛ ꯃꯥꯡꯗ ꯇꯥꯔꯤꯕ ꯇꯨꯡꯒꯤ ꯆꯍꯤ ꯑꯃꯒꯤ ꯑꯅꯤꯒꯤ ꯃꯇꯨꯡꯒꯤꯗꯤ ꯍꯥꯏꯕ ꯉꯝꯗꯦ꯫ ꯃꯥꯡꯗ ꯇꯥꯔꯤꯕ ꯂꯥꯛꯀꯗꯧꯔꯤꯕ ꯑꯩꯈꯣꯏꯒꯤ ꯑꯦꯄ꯭ꯔꯤꯜꯒꯤ ꯇꯥꯡ 19 ꯑꯃꯗꯤ 26ꯇ ꯄꯥꯡꯊꯣꯛꯀꯗꯧꯔꯤꯕ ꯂꯣꯛ ꯁꯚꯥ ꯃꯅꯤꯄꯨꯔꯒꯤ ꯆꯦꯞꯇꯔꯒꯤ ꯑꯣꯏꯅꯗꯤ ꯃꯁꯤ ꯃꯈꯣꯏꯅ ꯑꯦꯅꯤ ꯄ꯭ꯔꯣꯃꯤꯁ ꯇꯧꯔꯛꯑꯒꯁꯨ ꯄ꯭ꯔꯖꯥꯅ ꯊꯥꯖꯒꯅꯤ ꯈꯟꯗꯦ꯫ ꯃꯔꯝꯗꯤ ꯏꯐꯣꯡ ꯐꯣꯡꯅ ꯎꯔꯤꯕ ꯄꯣꯠ ꯑꯃꯅꯤꯗꯅ, ꯊꯥ 11 ꯁꯨꯒꯗꯧꯔꯕ ꯏꯁꯨ ꯑꯃ ꯂꯣꯏꯁꯤꯟꯕ ꯉꯝꯗꯕ ꯍꯥꯏꯁꯦ, ꯃꯁꯤꯅ ꯑꯩꯈꯣꯏꯒꯤ ꯃꯅꯤꯄꯨꯔꯒꯤ ꯈ꯭ꯋꯥꯏꯗꯒꯤ ꯑꯃꯝꯕ ꯍꯤꯁꯇ꯭ꯔꯤ ꯑꯃ, ꯗꯥꯔꯛ ꯍꯤꯁꯇ꯭ꯔꯤ ꯑꯃ ꯁꯦꯝꯃꯤꯕꯅꯦꯕ꯫ ꯃꯁꯤ ꯆꯍꯤ ꯀꯌꯥꯗꯤ ꯃꯁꯤꯒꯤ ꯏꯝꯄꯦꯛ ꯑꯗꯨꯝ ꯂꯩꯈ꯭ꯔꯅꯦꯕ꯫ ꯆꯥꯔꯣꯟ ꯁꯨꯔꯣꯟ ꯀꯌꯥꯗ, ꯑꯩꯈꯣꯏꯒꯤ ꯖꯦꯅꯦꯔꯦꯁꯟ ꯀꯌꯥꯗ ꯃꯁꯤꯒꯤ ꯆꯤꯡ ꯏꯝꯐꯥꯜꯗꯒꯤ ꯉꯁꯤ ꯀꯤꯂꯣꯃꯤꯇꯔ 20ꯒꯤ ꯋꯥꯡꯃꯗ ꯂꯥꯟꯊꯣꯛꯄ ꯉꯝꯗꯕ, ꯑꯗꯩ ꯆꯤꯡꯒꯤ ꯖꯒꯥ ꯃꯌꯥꯝ ꯑꯃꯗꯒꯤ ꯏꯝꯐꯥꯜꯗ ꯂꯥꯛꯄ ꯉꯝꯗꯕ, ꯃꯁꯤꯒꯤ ꯒꯦꯞꯁꯦ꯫ ꯑꯗꯨꯅ ꯑꯩꯈꯣꯏ, ꯑꯗꯣ ꯀꯣꯡꯒ꯭ꯔꯦꯁꯀꯤ ꯑꯣꯏꯅꯗꯤ ꯄ꯭ꯔꯣꯃꯤꯁ ꯄꯪꯇꯧ ꯇꯧꯕꯒꯤ ꯍꯥꯟꯅꯁꯨ ꯇꯧꯗꯦ꯫ ꯀꯣꯡꯒ꯭ꯔꯦꯁꯀꯤ ꯑꯃꯗꯤ ꯃꯇꯝ ꯃꯇꯝꯒꯤ ꯃꯦꯅꯤꯐꯦꯁꯇꯣꯗ ꯌꯥꯎꯕ, ꯃꯦꯅꯤꯐꯦꯁꯇꯣ ꯐꯣꯡꯕꯗ ꯇꯧꯕ ꯑꯗꯨ ꯈꯛꯇꯪꯅꯤ꯫ ꯑꯗꯣ BJPꯒꯤꯗꯤ ꯃꯃꯥꯡꯒꯤ ꯃꯦꯅꯤꯐꯦꯁꯇꯣꯗ ꯌꯥꯝ ꯐꯖ ꯐꯖꯅ 2022ꯗ ꯐꯣꯡꯈꯤꯕ, 2017ꯗ ꯐꯣꯡꯈꯤꯕ ꯃꯦꯅꯤꯐꯦꯁꯇꯣꯗꯨꯅ ꯀꯗꯥꯏ ꯐꯥꯎꯕ ꯆꯨꯝꯅ ꯇꯧꯔꯛꯏ ꯇꯧꯔꯛꯇꯦꯗꯤ ꯄ꯭ꯔꯖꯥꯗ ꯑꯗꯨꯝ ꯈꯪꯉꯦ꯫ ꯌꯥꯝ ꯁꯣꯔꯠꯂꯤ ꯑꯩꯅ ꯍꯥꯏꯖꯅꯤꯡꯕꯗ, ꯂꯥꯏꯔꯕ ꯃꯨꯊꯠꯀꯅꯤ, ꯑꯗꯨꯒ ꯑꯩꯈꯣꯏꯒꯤ ꯑꯟꯏꯝꯄ꯭ꯂꯣꯏꯃꯦꯟ ꯄ꯭ꯔꯣꯕ꯭ꯂꯦꯝ ꯁꯣꯜꯕ ꯇꯧꯒꯅꯤ ꯍꯥꯏꯕ, ꯉꯁꯤ ꯑꯟꯏꯝꯄ꯭ꯂꯣꯏꯃꯦꯟ ꯄ꯭ꯔꯣꯕ꯭ꯂꯦꯝ ꯁꯣꯜꯕ ꯇꯧꯔꯕ BJPꯅ? ꯕ꯭ꯂꯦꯛ ꯃꯅꯤ ꯄꯨꯔꯛꯀꯅꯤ ꯍꯥꯏꯕ ꯄꯨꯔꯛꯄ ꯉꯝꯃꯕ꯭ꯔꯥ? ꯑꯗꯨꯒꯤ ꯃꯍꯨꯠꯇꯗꯤ ꯃꯣꯏꯅ ꯑꯣꯟꯅ ꯇꯩꯅꯕꯗ ꯃꯈꯣꯏꯅ ꯑꯩꯈꯣꯏꯒꯤ ꯀꯩꯅꯣ ꯏꯂꯦꯛꯇꯣꯔꯦꯜ ꯕꯣꯟꯗ ꯂꯧꯁꯤꯜꯂꯨꯕ ꯄꯩꯁꯥ ꯃꯌꯥꯝꯗꯣ ꯉꯁꯤꯗꯤ ꯁꯨꯄ꯭ꯔꯤꯝ ꯀꯣꯔꯠꯅ ꯇꯛꯊꯔꯛꯄꯗꯒꯤ 50% ꯍꯦꯟꯅ BJPꯅ ꯆꯥꯁꯤꯜꯂꯛꯏ, ꯁꯤ ꯃꯌꯥꯝꯅ ꯈꯪꯅꯔꯦ꯫ ꯁꯤ ꯇꯥꯁꯜꯂꯕ ꯈꯪꯕꯁꯤꯗ ꯑꯃꯨꯛꯀ ꯑꯃꯤꯠ ꯁꯥꯍ ꯍꯣꯝ ꯃꯤꯅꯤꯁꯇꯔꯗꯨꯅ ꯏꯀꯥꯏ ꯈꯥꯡꯕꯗꯒꯤ ꯂꯥꯁꯇ ꯁꯨꯄ꯭ꯔꯤꯝ ꯀꯣꯔꯠꯅ ꯂꯧꯔꯤꯕ ꯈꯣꯡꯊꯥꯡꯁꯦ ꯑꯩꯈꯣꯏ welcome ꯇꯧꯏ ꯀꯥꯏꯅ ꯐꯣꯡꯗꯣꯔꯛꯑꯦꯕ꯫ ꯍꯧꯖꯤꯛ ꯏꯂꯦꯛꯁꯟ ꯀꯃꯤꯁꯟ ꯑꯣꯐ ꯏꯟꯗꯤꯌꯥꯒꯤ ꯋꯦꯕꯁꯥꯏꯠꯇ ꯂꯣꯏꯅꯃꯛ ꯖꯔ ꯁꯟꯗꯣꯛꯄ ꯃꯇꯝꯗ BJPꯅ ꯀꯌꯥꯝ ꯆꯥꯁꯤꯜꯂꯤ? ꯑꯗꯨꯅ, ꯏꯟ ꯁꯣꯔꯠ, ꯑꯩꯈꯣꯏꯒꯤ ꯃꯈꯣꯏꯅ ꯇꯧꯈꯤꯕ 2014ꯗꯒꯤ BJPꯅ ꯁꯦꯟꯇꯔꯗ ꯄꯥꯜꯂꯛꯄꯗꯒꯤ ꯑꯩꯈꯣꯏꯒꯤ ꯗꯦꯃꯣꯀ꯭ꯔꯦꯁꯤꯗ ꯁꯦꯀꯨꯂꯔꯤꯖꯝ ꯍꯥꯏꯕ ꯋꯥꯍꯟꯊꯣꯛ ꯃꯨꯊꯠꯅꯉꯥꯏ ꯍꯣꯠꯅꯩ, ꯑꯃ ꯑꯃ ꯃꯌꯥꯝ ꯑꯃ ꯇꯧꯏ꯫ ꯑꯗꯨꯒ BJPꯒꯤ ꯑꯥꯏꯗꯤꯌꯣꯂꯣꯖꯤꯗ ꯃꯈꯣꯏꯒꯤ ꯁꯨꯞꯅꯒꯤ ꯃꯤꯁꯟ ꯑꯃꯈꯛ ꯑꯩꯈꯣꯏꯒꯤ ꯔꯥꯝ ꯃꯟꯗꯤꯔ ꯆꯥꯎꯅ ꯁꯥꯕ ꯉꯝꯈꯤ꯫ ꯌꯦꯁ, ꯃꯈꯣꯏꯒꯤ ꯑꯁꯤꯃ BJPꯒꯤ ꯍꯤꯟꯗꯨꯇꯕꯥꯒꯤ ꯑꯥꯏꯗꯤꯌꯣꯂꯣꯖꯤꯗ ꯔꯥꯝ ꯃꯟꯗꯤꯔ ꯆꯥꯎꯅ ꯁꯥꯕ ꯉꯝꯃꯒ ꯃꯥꯏ ꯄꯥꯛꯈꯤꯕ꯫ ꯃꯔꯨ ꯑꯣꯏꯅ ꯂꯥꯛꯏꯁꯤ ꯏꯂꯦꯛꯁꯟ, ꯂꯣꯛ ꯁꯚꯥ ꯏꯂꯦꯛꯁꯟ ꯑꯣꯏꯕꯅꯤꯅ, ꯍꯣꯏ꯫ ꯃꯅꯤꯄꯨꯔꯒꯤ ꯀꯟꯇꯦꯛꯁ ꯈꯛ ꯅꯠꯇꯅ ꯑꯣꯚꯔꯑꯣꯜꯗ ꯀꯟꯇ꯭ꯔꯤꯒꯤ ꯑꯣꯏꯕ ꯊꯣꯛꯈꯤꯕ ꯏꯚꯦꯟꯠꯁꯤꯡ ꯀꯔꯤꯁꯤꯡ ꯌꯦꯡꯉꯛꯄ ꯑꯃ ꯆꯪꯗꯣꯔꯤ꯫ ꯔꯕꯤꯅ ꯊꯝꯕꯤꯔꯛꯄ꯫ ꯑꯩꯈꯣꯏꯒꯤ ꯊꯣꯛꯏꯕ ꯏꯔꯥꯡꯁꯤꯅ even Election Commission of India was compelled ꯀꯣ, ꯑꯩꯈꯣꯏꯒꯤ ꯄꯥꯔꯂꯥꯃꯦꯟꯇꯔꯤ ꯀꯟꯁꯇꯤꯇ꯭ꯌꯨꯑꯦꯟꯁꯤ 543 ꯂꯩꯕꯁꯦ 544ꯗ ꯚꯣꯠ ꯇꯧꯅꯤ ꯂꯥꯎꯊꯣꯔꯛꯏꯕꯅꯤ꯫ ꯀꯔꯤ ꯃꯔꯝꯒꯤꯗꯃꯛꯇ ꯂꯥꯎꯊꯣꯛꯏꯅꯣ ꯍꯥꯏꯕꯗ, ꯃꯅꯤꯄꯨꯔꯒꯤ ꯏꯔꯥꯡꯁꯤꯅ ꯑꯥꯎꯇꯔ ꯃꯅꯤꯄꯨꯔ ꯄꯥꯔꯂꯥꯃꯦꯟꯇꯔꯤ ꯀꯟꯁꯇꯤꯇ꯭ꯋꯦꯟꯁꯤꯁꯦ ꯃꯁꯤ ꯇꯥꯡꯀꯛ ꯑꯅꯤꯔꯛ ꯊꯣꯛꯅ ꯚꯣꯠ ꯄꯥꯡꯊꯣꯛꯀꯗꯣꯔꯦꯕ꯫ ꯑꯇꯩ ꯀꯟꯁꯇꯤꯇ꯭ꯋꯦꯟꯁꯤꯁꯤꯡꯁꯤꯗ ꯀꯟꯁꯇꯤꯇ꯭ꯋꯦꯟꯁꯤꯁꯤꯡꯒꯤ ꯑꯃꯃꯝ ꯅꯣꯡꯃꯗ ꯑꯃꯃꯨꯛꯇꯪ ꯄꯥꯡꯊꯣꯛꯄꯗꯣ, ꯑꯩꯈꯣꯏꯒꯤ ꯃꯅꯤꯄꯨꯔꯒꯤ ꯑꯣꯏꯅ ꯑꯥꯎꯇꯔꯒꯤ ꯑꯣꯏꯅ ꯑꯅꯤꯔꯛ ꯊꯣꯛꯅ ꯄꯥꯡꯊꯣꯛꯄ ꯍꯥꯏꯗꯤ, ꯁꯦ, ꯐꯣꯔ ꯑꯦꯛꯖꯥꯝꯄꯜ, ꯑꯍꯥꯟꯕ ꯐꯦꯁꯇ ꯈꯔ ꯑꯃ, ꯑꯀꯣꯟꯕ ꯐꯦꯁꯇ, 26 ꯑꯦꯄ꯭ꯔꯤꯜꯒꯤꯁꯤꯗꯅ ꯑꯇꯣꯞꯄ ꯂꯦꯝꯍꯧꯔꯤꯕ ꯑꯥꯎꯇꯔꯒꯤ ꯈꯔ ꯑꯃ, ꯑꯗꯨꯃꯥꯏꯅ ꯑꯅꯤꯔꯛ ꯄꯥꯡꯊꯣꯛꯄꯅ ꯃꯔꯝ ꯑꯣꯏꯔꯒ ꯑꯩꯈꯣꯏꯒꯤ ECI ꯐꯥꯎꯗ ꯁꯨꯃꯥꯏꯅ ꯑꯩꯈꯣꯏꯒꯤ ꯈꯤꯇꯪ ꯃꯌꯥꯝꯒ ꯃꯥꯟꯅꯗꯕ ꯑꯃꯈꯛꯇ ꯍꯟꯗꯛꯁꯦ ꯂꯥꯎꯊꯣꯔꯛꯏꯅꯦꯕ꯫ ꯑꯗꯨꯅ ꯇꯥꯛꯄꯗꯤ ꯃꯅꯤꯄꯨꯔꯗ ꯊꯣꯛꯏꯕ ꯏꯔꯥꯡꯁꯦ ECI ꯐꯥꯎꯗ ꯀꯟꯁꯔꯟ ꯈꯔ ꯑꯣꯏ ꯍꯥꯏꯕꯗꯨꯃ ꯇꯥꯛꯑꯦꯕ꯫ ꯀꯟꯁꯔꯟ ꯌꯥꯝꯅ ꯑꯣꯏ ꯍꯥꯏꯕꯗꯨꯃ ꯇꯥꯛꯑꯦꯕ꯫ ꯈꯔ ꯈꯛꯇ ꯅꯠꯇꯦ, ꯌꯥꯝꯅ ꯑꯣꯏꯔꯗꯤ ꯀꯩꯒꯤꯅꯣꯗ, ꯀꯩꯅꯣꯒꯤ ꯃꯣꯏꯅ ꯉꯔꯥꯡ ꯂꯥꯎꯊꯣꯛꯈꯤꯕ ꯑꯗꯨꯗꯩꯗꯨꯗ ꯌꯥꯎꯔꯤꯕ ꯑꯗꯨꯒꯤ ꯄ꯭ꯔꯣꯕꯤꯖꯟꯁꯤꯡꯗꯨꯅ꯫ ꯑꯗ ꯉꯁꯥꯏꯒꯤ ꯍꯥꯏꯕꯗꯤ ꯌꯥꯝꯅ ꯀꯟꯁꯔꯟ ꯑꯣꯏ꯫ ꯑꯩꯈꯣꯏꯒꯤ ꯏꯁꯨꯁꯤ ꯑꯔꯥꯏꯕ ꯏꯁꯨ ꯅꯠꯇꯦ꯫ ꯃꯅꯤꯄꯨꯔꯗ ꯊꯣꯛꯏꯕ ꯑꯩꯈꯣꯏꯒꯤ ꯊꯥ 10 ꯍꯦꯜꯂꯕ ꯏꯔꯥꯡꯁꯤꯅ ꯀꯩꯅꯣꯗ, ꯏꯚꯟ ꯏꯂꯦꯛꯁꯟ ꯄ꯭ꯔꯣꯁꯦꯁꯇꯐꯥꯎꯗ ꯀꯥꯏꯔꯛꯀꯗ꯭ꯔꯥ, ꯑꯗꯨꯒ ꯀꯥꯏꯔꯛꯇꯅꯕ ꯁꯤꯟꯕ ꯂꯥꯡꯕꯒꯤ ꯑꯩꯈꯣꯏ ꯂꯧꯈꯠꯄꯗꯨ ꯎꯏꯗꯅ꯫ ꯒ꯭ꯔꯥꯎꯟꯗ ꯂꯥꯛꯄ ꯃꯇꯝꯗ ꯃꯅꯤꯄꯨꯔꯒꯤ ꯃꯤꯌꯥꯝꯅ ꯀꯔꯤ ꯈꯜꯂꯤ? ꯏꯂꯦꯛꯁꯟꯁꯤꯒꯤ ꯀꯩꯅꯣꯁꯤꯗ ꯎꯝꯃꯒ ꯆꯠꯄꯗ ꯍꯧꯖꯤꯛ ꯂꯩꯔꯤꯕ ꯃꯅꯤꯄꯨꯔ ꯀꯟꯕꯒꯤ ꯏꯍꯧꯅꯦꯅ ꯃꯌꯥꯝ ꯆꯪꯗꯅ ꯍꯧꯔꯤꯕ ꯏꯍꯧ, ꯑꯗꯨꯒ ꯂꯣꯏꯅ ꯂꯣꯏꯅꯅ ꯖꯂꯥꯏꯉꯝꯒꯤ ꯃꯤꯠꯌꯦꯡ ꯑꯃꯈꯛꯇ, ꯖꯂꯥꯏꯉꯝ ꯀꯧꯕ ꯑꯩꯈꯣꯏꯒꯤ ꯅꯦꯁꯟ ꯁ꯭ꯇꯦꯠ ꯑꯃꯈꯛꯀꯤ ꯃꯪꯂꯥꯟ ꯃꯪꯉꯤꯕ ꯑꯗꯨꯒꯨꯝꯕ ꯀꯩꯅꯣꯒꯤ ꯑꯩꯈꯣꯏꯒꯤ ꯍꯧꯖꯤꯛ ꯒꯣꯔꯃꯦꯟꯗꯁꯨ ꯏꯍꯧ ꯇꯧꯗꯅ ꯇꯧꯔꯤꯕ ꯑꯇꯣꯞꯄ ꯖꯥꯇꯤ ꯑꯃꯒꯤ ꯀꯥꯡꯕꯨ, ꯀꯨꯀꯤ ꯀꯥꯡꯕꯨ ꯍꯥꯏꯕ ꯇꯥꯔꯦ, ꯃꯈꯣꯏꯒꯤ ꯁꯤꯡꯁꯤꯅ ꯈꯜꯂꯤꯕ ꯋꯥꯈꯜꯁꯤꯅ ꯀꯔꯤꯅꯣ ꯍꯥꯏꯁꯦ, ꯑꯗꯨꯋꯥꯏꯗ ꯑꯩꯈꯣꯏꯒꯤ ꯑꯅꯤꯁꯤꯒꯤ ꯗꯤꯐ꯭ꯔꯦꯟꯁꯦꯁ ꯌꯥꯝ ꯆꯥꯎꯅ ꯂꯥꯛꯄꯁꯦ ꯁ꯭ꯋꯥꯏꯁꯦ ꯑꯩꯈꯣꯏ ꯌꯦꯡꯕ ꯑꯃ ꯆꯪꯉꯦꯕ꯫ ꯑꯗꯨꯅ ꯏꯂꯦꯛꯁꯟꯒꯤ ꯂꯥꯛꯀꯗꯧꯔꯤꯕ ꯄꯥꯔꯂꯥꯃꯦꯟꯇꯔꯤ ꯃꯤꯈꯜꯁꯤꯒꯤ ꯑꯩꯈꯣꯏꯒꯤ ꯀꯩꯅꯣꯁꯤ, ꯃꯤꯌꯥꯝꯗ ꯑꯩꯈꯣꯏ ꯄꯤꯒꯗꯧꯔꯤꯕ ꯑꯩꯈꯣꯏꯒꯤ ꯄꯣꯂꯤꯇꯤꯀꯦꯜ ꯄꯥꯔꯇꯤꯁꯤꯡꯁꯤꯒꯤ ꯃꯦꯅꯤꯐꯦꯁꯇꯣꯁꯦ, ꯃꯔꯨꯑꯣꯏꯅ ꯔꯨꯂꯤꯡ ꯄꯥꯔꯇꯤꯒꯤ ꯃꯦꯅꯤꯐꯦꯁꯇꯣꯁꯦ ꯀꯔꯤ ꯑꯣꯏꯗꯣꯏꯅꯣ ꯍꯥꯏꯁꯦ ꯑꯗꯨꯝ ꯆꯃꯝꯅꯕ ꯑꯃ ꯑꯣꯏꯅꯦꯕ꯫ ꯑꯗꯨꯒ ꯀꯪꯒ꯭ꯔꯦꯁꯀꯤꯁꯨ, ꯀꯪꯒ꯭ꯔꯦꯁꯀꯤꯗꯤ ꯀꯩꯅꯣ ꯇꯧꯔꯅꯤ, ꯑꯣꯄꯣꯖꯤꯁꯟ ꯑꯣꯏꯕꯅꯤꯅ ꯔꯨꯂꯤꯡꯗ ꯆꯩꯕ ꯍꯥꯏꯁꯦ ꯀꯪꯒ꯭ꯔꯦꯁꯀꯤꯗꯤ, ꯑꯦꯅꯤ ꯄꯣꯂꯤꯇꯤꯀꯦꯜ ꯄꯥꯔꯇꯤꯒꯤꯗꯤ ꯍꯧꯅ ꯁꯥꯅꯤ ꯍꯥꯏꯕ ꯇꯥꯔꯦ꯫ ꯑꯗꯨꯅ ꯑꯦ ꯂꯤꯇꯜ ꯕꯤꯠ ꯏꯖꯤꯌꯔ ꯑꯣꯏꯕ ꯀꯩꯅꯣ ꯑꯃꯈꯛꯇꯤ ꯑꯣꯏꯔꯅꯤ ꯃꯦꯅꯤꯐꯦꯁꯇꯣꯁꯤ ꯄꯨꯊꯣꯛꯄꯗ꯫ ꯍꯥꯎꯑꯦꯕꯔ, ꯉꯁꯥꯏꯒꯤ ꯔꯨꯂꯤꯡꯗ ꯂꯩꯕꯁꯤꯡꯁꯤꯒꯤꯗꯤ ꯃꯁꯤ ꯄꯣꯠꯁꯤ ꯄꯨꯊꯣꯛꯄꯗ ꯀꯩꯅꯣ ꯇꯧꯔꯅꯤ, ꯂꯨꯔꯅꯦꯕ꯫ ꯃꯔꯝꯗꯤ ꯄ꯭ꯔꯖꯥꯒꯤ ꯁꯦꯟꯇꯤꯃꯦꯟꯁꯦ ꯍꯧꯖꯤꯛ ꯃꯄꯥꯟꯗꯅ ꯑꯃ, ꯃꯅꯨꯡꯗꯅ ꯑꯃ, ꯀꯔꯤꯅꯣ ꯆꯃꯝꯅꯕ ꯈꯪꯗꯕ ꯑꯃꯈꯛꯅꯦꯕ꯫ ꯑꯩꯈꯣꯏꯅ ꯈꯪꯍꯧꯔꯤꯗꯨ ꯃꯉꯥꯏ꯫ ꯃꯇꯝ ꯈꯔꯒꯤ ꯃꯃꯥꯡꯗ ꯏꯂꯦꯛꯁꯟ ꯇꯧꯒꯗꯣꯔꯦ ꯍꯥꯏꯅ ꯍꯥꯏꯅꯔꯝꯕ ꯃꯇꯝꯗ, ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯑꯗꯒꯤ ꯊꯣꯛꯂꯛꯄ ꯑꯇꯩ ꯑꯇꯩ ꯑꯣꯔꯒꯅꯥꯏꯖꯦꯁꯟ ꯀꯌꯥ ꯑꯃꯅ ꯍꯥꯏꯅꯈꯤꯕꯁꯦ, ꯃꯅꯤꯄꯨꯔꯒꯤ ꯑꯩꯈꯣꯏꯒꯤ ꯃꯤꯈꯜꯒꯤ ꯃꯇꯥꯡꯗ, ꯏꯂꯦꯛꯁꯟꯒꯤ ꯃꯇꯥꯡꯗ ꯋꯥ ꯉꯥꯡꯉꯛꯑꯗꯤ ꯅꯣꯏ ꯅꯉꯛꯐꯥꯎ ꯂꯩꯊꯦꯛꯀꯅꯤ ꯍꯥꯏꯕ ꯑꯩꯈꯣꯏ ꯀꯩꯅꯣꯗ ꯌꯥꯎꯈ꯭ꯔꯤꯕꯅꯤ, ꯃꯦꯗꯤꯌꯥꯗ ꯌꯥꯎꯈ꯭ꯔꯤꯕꯅꯤ꯫ ꯑꯗꯣ ꯏꯂꯦꯛꯁꯟꯒꯤ ꯄꯣꯠꯁꯦ ꯂꯥꯛꯄ ꯃꯇꯝ, ꯅꯤꯡꯕꯨꯡ ꯊꯣꯛꯂꯛꯄ ꯃꯇꯝꯁꯤꯗꯗꯤ ꯍꯧꯖꯤꯛꯐꯥꯎꯒꯤꯗꯤ ꯀꯔꯤꯝꯇ ꯈꯣꯜꯂꯥꯎ ꯊꯣꯛꯂꯛꯄ ꯂꯩꯇꯦ ꯃꯌꯥꯝꯒꯤ ꯄ꯭ꯔꯤꯄꯦꯔꯦꯁꯟ ꯇꯧꯕ ꯃꯇꯝꯁꯤꯗ꯫ ꯑꯗꯨꯕꯨ ꯀꯦꯟꯗꯤꯗꯦꯠꯁꯤꯡ ꯂꯥꯎꯊꯣꯔꯛꯄ ꯃꯇꯝ, ꯑꯗꯨꯗ ꯃꯣꯏꯒꯤ ꯃꯣꯏꯒꯤ ꯁ꯭ꯇ꯭ꯔꯦꯇꯦꯖꯤ ꯁꯦꯝꯅꯔꯛꯄ ꯃꯇꯝꯗ ꯃꯤꯌꯥꯝꯒꯤ ꯔꯦꯁꯄꯣꯟꯁ ꯀꯔꯤ ꯑꯣꯏꯗꯣꯏꯅꯣ ꯍꯥꯏꯁꯤꯁꯨ ꯑꯩꯈꯣꯏ ꯈꯟꯕꯗ ꯑꯗꯨꯝ ꯍꯧꯖꯤꯛꯁꯤ ꯑꯔꯨꯕ ꯑꯃ ꯑꯣꯏ꯫ ꯄꯣꯂꯤꯇꯤꯀꯦꯜ ꯄꯥꯔꯇꯤ ꯑꯅꯤꯃꯛꯇꯁꯨ ꯑꯆꯧꯕꯁꯦ ꯑꯅꯤꯈꯛꯇꯅꯤ꯫ ꯑꯅꯤꯈꯛꯇꯅꯤ ꯍꯥꯏꯕꯗꯤ, ꯍꯣꯏ, ꯇꯥꯃꯣ ꯁꯣꯇꯤꯟ ꯀꯩꯅꯣꯒꯤ CPIꯒꯤ ꯃꯃꯤꯡꯕꯨꯗꯤ ꯂꯥꯎꯊꯣꯛꯈ꯭ꯔꯦ꯫ ꯇꯧꯕꯇꯕꯨ ꯔꯤꯌꯦꯜ ꯒꯦꯝ ꯇꯧꯗꯣꯏꯁꯤꯗꯤ ꯑꯩꯗꯤ ꯀꯪꯒ꯭ꯔꯦꯁ ꯑꯦꯟ BJPꯅꯦꯅ ꯈꯜꯂꯦꯕ꯫ ꯑꯗꯨꯅ ꯑꯅꯤꯁꯤꯒꯤ ꯒꯦꯝ ꯇꯧꯔꯛꯄꯁꯤꯗ ꯃꯤꯌꯥꯝꯒꯤ ꯁꯦꯟꯇꯤꯃꯦꯟ ꯇꯆ ꯇꯧꯗ꯭ꯔꯒꯗꯤ ꯀꯃꯥꯏꯅ ꯇꯧꯗꯅ ꯏꯂꯦꯛꯁꯟꯁꯤꯒꯤ ꯚꯣꯠ ꯐꯪꯗꯣꯏꯅꯣ ꯍꯥꯏꯁꯤ ꯄꯣꯠ ꯑꯃ ꯑꯣꯏꯔꯝꯒꯅꯤ꯫ ꯑꯃꯔꯣꯝꯗ ꯀꯩꯅꯣꯒꯤ ꯏꯟꯗꯤꯌꯥ ꯄꯨꯝꯕꯒꯤ ꯑꯣꯏꯅ ꯌꯦꯡꯕ ꯃꯇꯝꯗ ꯀꯩꯅꯣꯒꯤ ꯑꯩꯈꯣꯏꯒꯤ ꯍꯧꯖꯤꯛ ꯆꯠꯂꯤꯁꯦ ꯀꯪꯒ꯭ꯔꯦꯁ ꯑꯦꯟ ꯏꯟꯗꯤꯌꯥ ꯑꯦꯂꯥꯌꯟꯁꯇ ꯌꯥꯎꯔꯤꯕ ꯃꯌꯥꯝꯁꯤꯒꯤ ꯄꯣꯠꯁꯤꯅ ꯑꯩꯈꯣꯏꯒꯤ ꯆꯥꯎꯔꯥꯛꯄ ꯑꯃ ꯑꯩꯅ ꯁꯨꯝ ꯌꯦꯡꯕ, ꯑꯩꯒꯤ ꯃꯤꯠꯌꯦꯡꯒꯤ ꯋꯥꯅꯤꯀꯣ, ꯀꯩꯅꯣꯒꯤ ꯃꯥꯒꯤ ꯀꯩꯅꯣꯁꯦ, ꯑꯦꯖꯦꯟꯗꯥꯁꯦ not leftist, not rightist, central ꯍꯥꯏꯕꯗꯣ, ꯁꯤꯇꯤꯡ ꯑꯣꯟ ꯗ ꯐꯦꯟꯁꯀꯤ ꯃꯑꯣꯡ ꯑꯃꯈꯛꯇ, ꯁꯃꯜꯒꯤ ꯃꯌꯥꯏꯗ ꯐꯝꯕ ꯍꯥꯏꯕꯒꯤ ꯄꯣꯠ ꯑꯃꯈꯛꯇ ꯑꯗꯨꯝ ꯆꯠꯄꯗꯤ ꯎꯏꯌꯦꯕ꯫ ꯑꯗꯨꯕꯨ ꯃꯁꯤ ꯁꯃꯜꯒꯤ ꯃꯌꯥꯏꯗ ꯐꯝꯕ ꯍꯥꯏꯕꯁꯤ ꯌꯥꯝꯅ ꯀꯩꯅꯣ ꯑꯣꯏꯕ, ꯑꯥꯏꯗꯤꯌꯣꯂꯣꯖꯤ ꯌꯥꯝꯅ ꯋꯥꯡꯕ, ꯑꯗꯨꯒ ꯀꯩꯅꯣ, ꯖꯦꯅ꯭ꯋꯤꯟ ꯌꯥꯝ ꯑꯣꯏꯕꯅꯤ ꯍꯥꯏꯅ ꯃꯇꯝ ꯑꯃꯗ ꯂꯧꯅꯔꯝꯃꯤ꯫ ꯑꯗꯨꯕꯨ ꯆꯦꯟꯖꯤꯡ ꯇ꯭ꯔꯦꯟ ꯑꯣꯐ ꯑꯩꯈꯣꯏꯒꯤ ꯒ꯭ꯂꯣꯕꯦꯜ ꯄꯣꯂꯤꯇꯤꯀꯦꯜ ꯀꯩꯅꯣ ꯁꯤꯅꯦꯔꯤꯑꯣꯁꯤꯗꯗꯤ ꯁꯃꯜ ꯃꯊꯛꯇ ꯐꯝꯕꯒꯤ ꯋꯥꯔꯤꯁꯦ ꯃꯁꯤ ꯑꯌꯥꯝꯕꯅ ꯇꯣꯛꯅꯈ꯭ꯔꯦꯕ꯫ ꯍꯥꯏꯗꯤ ꯏꯂꯦꯛꯇꯣꯔꯦꯜ ꯒꯦꯟꯗ ꯋꯥꯠꯂꯦꯅ꯫ ꯑꯥꯏꯗꯔ ꯅꯪꯒꯤ ꯒ꯭ꯔꯤꯟ ꯁꯥꯏꯠꯇ ꯐꯝꯒꯦꯔꯥ, ꯅꯠꯇ꯭ꯔꯒ ꯁꯣꯝꯒꯤ ꯁꯥꯏꯠ ꯑꯃꯗ ꯐꯝꯒꯦꯔꯥ, ꯑꯅꯤꯗꯨꯗ ꯁꯥꯏꯠ ꯇꯧꯗ꯭ꯔꯒꯗꯤ ꯄꯣꯂꯤꯇꯤꯀꯦꯜꯒꯤ ꯀꯩꯅꯣꯁꯦ, ꯑꯩꯈꯣꯏꯒꯤ ꯒꯦꯟ ꯇꯧꯕꯁꯦ ꯋꯥꯔꯛꯑꯦꯕ ꯍꯧꯖꯤꯛꯇꯤ꯫ ꯆꯦꯟꯖꯤꯡ ꯇ꯭ꯔꯦꯟꯁꯤꯅꯅꯤꯀꯣ, ꯃꯃꯥꯡꯉꯩꯗ ꯋꯥꯔꯝꯗꯕꯗꯣ ꯍꯧꯖꯤꯛ ꯋꯥꯔꯛꯑꯦꯕ꯫ ꯑꯗꯨꯅ ꯑꯗꯨꯋꯥꯏꯒꯤ ꯑꯦꯔꯤꯌꯥꯗꯨꯗ ꯑꯩꯈꯣꯏꯅ ꯎꯕ ꯐꯪꯉꯦ꯫ ꯑꯗꯨꯕꯨ BJP and other NDA alliance, ꯃꯔꯨꯑꯣꯏꯅ BJPꯁꯦ, ꯃꯁꯤꯗꯤ ꯀꯃꯥꯏꯅ ꯇꯧꯒꯦꯗ, ꯃꯣꯏꯒꯤꯗꯤ ꯐꯦꯟꯁꯇ ꯐꯝꯗꯦꯕ, ꯃꯣꯏ ꯍꯧꯖꯤꯛ ꯁꯥꯏꯠ ꯑꯃꯗ ꯂꯩꯔꯒ ꯇꯧꯋꯦꯕ꯫